ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯦꯂꯥꯡꯕꯝ ꯗꯤꯅꯃꯅꯤꯒꯤ ꯋꯥꯔꯤ ꯃꯆꯥ ꯑꯃꯃꯨꯛ ꯉꯁꯤ ꯑꯃꯨꯛ ꯄꯨꯗꯨꯅ ꯂꯥꯛꯆꯔꯤ꯫ ꯋꯥꯔꯤ ꯃꯆꯥꯁꯤꯒꯤ ꯃꯃꯤꯡ ꯏꯌꯥꯝꯕ ꯅꯇꯨꯡ ꯏꯜꯂꯒꯦ꯫ ꯋꯥꯔꯤ ꯃꯆꯥꯁꯤ ꯑꯃꯨꯛ ꯉꯥꯏꯍꯥꯛ ꯇꯥꯃꯤꯟꯅꯔꯁꯤ꯫ ꯕ꯭ꯔꯖꯆꯟꯗ꯭ꯔ ꯃꯆꯟꯅꯨꯄꯤ ꯕꯤꯅꯥꯒ ꯃꯥꯒꯤ ꯅꯨꯄꯤ ꯔꯥꯅꯤꯒ ꯄꯨꯗꯨꯅ ꯁꯍꯔꯒꯤ ꯈ꯭ꯋꯥꯏꯗꯒꯤ ꯆꯥꯎꯕ ꯀꯩꯊꯦꯜ ꯑꯃꯗ ꯄꯣꯠ ꯃꯌꯥꯝ ꯑꯃ ꯂꯩꯔꯨꯔꯒ ꯊꯣꯔꯛꯄꯅꯤ꯫ ꯂꯥꯛꯂꯤꯕ ꯃꯔꯧ ꯌꯨꯝꯁꯀꯩꯁ ꯅꯨꯃꯤꯠ ꯑꯁꯤꯗ ꯃꯆꯟ ꯕꯤꯅꯥ ꯂꯨꯍꯣꯡꯒꯗꯧꯔꯤꯕꯅꯤ꯫ ꯃꯆꯟꯒ ꯃꯥꯒꯤ ꯅꯨꯄꯤꯒ ꯃꯃꯥꯟꯅꯕꯤꯅꯤ꯫ ꯀ꯭ꯂꯥꯁ ꯑꯃꯠꯇꯗ ꯄꯤꯁꯛ ꯄꯤꯛꯂꯤꯉꯩꯗꯒꯤ ꯇꯝꯃꯤꯟꯅꯔꯛꯏ꯫ ꯆꯥꯛ ꯄꯨꯈꯝ ꯑꯃꯠꯇꯗ ꯆꯥꯃꯤꯟꯅꯔꯛꯄꯤꯅꯤ꯫ ꯂꯥꯏꯔꯤꯛꯁꯨ ꯆꯠꯅꯕ ꯌꯥꯅ ꯐꯝꯃꯤꯟꯅꯔꯛꯏ꯫ ꯌꯨꯝꯂꯣꯟꯅꯕꯅꯤ꯫ ꯂꯩꯀꯥꯏꯗꯤ ꯇꯣꯉꯥꯜꯂꯤ꯫ ꯂꯩꯔꯛ ꯑꯆꯧꯕ ꯑꯃꯅ ꯈꯟꯕꯅꯤ꯫ ꯑꯗꯨꯕꯨ ꯀꯧꯅꯕ ꯑꯗꯨꯝ ꯇꯥꯅꯩ꯫ ꯂꯥꯏꯔꯤꯛ ꯄꯥꯃꯤꯟꯅꯔꯝꯕꯗꯒꯤ ꯍꯩꯅꯤꯡꯂꯛꯄ ꯃꯇꯥꯡ ꯃꯇꯥꯡꯗ ꯑꯃꯅ ꯑꯃꯒꯤꯗ ꯍꯦꯛ ꯍꯦꯛ ꯂꯦꯛꯊꯣꯛꯅꯩ꯫ ꯏꯃꯨꯡ ꯑꯃꯠꯇꯒꯤ ꯃꯤꯒꯨꯝ ꯂꯩꯃꯤꯟꯅꯔꯛꯏ꯫ ꯀꯨꯏꯗ꯭ꯔꯤ, ꯊꯥ 4ꯔꯣꯝꯗ ꯉꯥꯏꯔꯤ ꯑꯅꯤ ꯑꯁꯦ ꯃꯆꯟ ꯃꯅꯝꯃ ꯑꯣꯏꯅ ꯑꯃꯨꯛ ꯂꯩꯃꯤꯟꯅꯔꯔꯦ꯫ ꯈꯨꯡꯒꯪꯒꯤ ꯏꯅꯥꯛ ꯈꯨꯟꯕ ꯏꯃꯨꯡꯒꯤ ꯃꯆꯥꯅꯨꯄꯥ ꯑꯃꯠꯇ ꯉꯥꯏꯔꯕ ꯑꯣꯏꯕꯅ ꯕ꯭ꯔꯖꯆꯟꯗ꯭ꯔ ꯄꯤꯛꯂꯤꯉꯩꯗꯒꯤ ꯍꯧꯅ ꯃꯄꯥꯟꯗ ꯂꯥꯏꯔꯤꯛ ꯇꯝꯂꯛꯏ꯫ ꯅꯣꯡꯃ ꯆꯍꯤ 5ꯃꯨꯛꯀꯤ ꯃꯇꯨꯡꯗ ꯁꯨꯇꯤ ꯊꯣꯔꯛꯄꯗ ꯒꯥꯔꯤ ꯊꯣꯡꯒꯥꯜꯗ ꯊꯝꯂꯝꯂꯒ ꯃꯥꯡꯒꯣꯟꯗ ꯂꯥꯏꯔꯤꯛ ꯄꯥꯔꯤꯕꯤ ꯃꯆꯟꯅꯨꯄꯤꯕꯨ ꯈꯪꯍꯟꯒꯦ, ꯑꯗꯨꯒ ꯂꯛꯅꯒꯦ ꯈꯟꯗꯨꯅ ꯂꯣꯟꯅ ꯆꯧꯀꯥꯟ ꯀꯥꯟꯗꯨꯅ ꯆꯪꯂꯛꯄꯅꯤ꯫ ꯀꯥꯔ ꯑꯗꯣ ꯃꯄꯥꯅ ꯃꯤꯇꯤꯡ ꯆꯠꯄꯗ ꯄꯨꯈ꯭ꯔꯦ꯫ ꯆꯪꯁꯤꯟꯗꯨꯅ ꯇꯨꯡꯂꯣꯝꯗꯒꯤ ꯇꯞꯅ ꯀꯣꯟꯁꯤꯜꯂꯒ ꯃꯃꯤꯠ ꯈꯨꯝꯃꯨꯏ꯫ ꯃꯆꯟ ꯕꯤꯅꯥ ꯑꯣꯏꯔꯝꯗ꯭ꯔꯦ, ꯔꯤꯅꯥ ꯑꯣꯏꯔꯝꯃꯦ꯫ ꯔꯤꯅꯥꯁꯨ ꯂꯩꯔꯛ ꯃꯆꯤꯟꯗꯒꯤ ꯈꯣꯡꯅꯥꯡꯈꯣꯡꯗꯒꯤ ꯁꯤꯡꯖꯨ ꯂꯩꯕ ꯊꯣꯛꯈꯤꯕꯤ ꯕꯤꯅꯥ ꯑꯣꯏꯔꯕꯣꯏ ꯅꯤꯡꯂꯨꯕꯅꯤ꯫ ꯃꯤ ꯑꯃ ꯂꯥꯛꯏ ꯍꯥꯏꯕꯒꯤ ꯃꯑꯣꯡꯗꯤ ꯃꯥꯁꯨ ꯈꯪꯕꯅꯤ꯫ ꯃꯃꯤꯠ ꯈꯪꯈꯨꯝ ꯈꯨꯝꯃꯛꯄꯒꯤ ꯑꯗꯨꯗ, "ꯈꯪꯉꯦ ꯏꯕꯦꯝꯃ, ꯀꯥꯟꯅꯔꯣꯏꯌꯦ" ꯍꯥꯏꯔꯨꯔꯒ ꯃꯔꯨꯞꯀꯤ ꯃꯥꯅ ꯍꯥꯟꯅꯗꯒꯤ ꯈꯪꯂꯛꯄ ꯃꯅꯝꯒ ꯃꯥꯟꯅꯔꯛꯇꯕꯗꯒꯤ ꯈꯪꯌꯦꯡ ꯌꯦꯡꯊꯣꯛꯄꯅꯤ꯫ ꯕ꯭ꯔꯖꯆꯟꯗ꯭ꯔ ꯑꯣꯏꯔꯝꯕꯗꯨꯗ ꯁ꯭ꯋꯥꯏ ꯂꯥꯎꯗꯨꯅ ꯐꯨꯛ ꯍꯧꯒꯠꯄꯅꯤ꯫ ꯍꯧꯒꯠꯃꯤꯟꯅꯕꯅꯤ꯫ ꯑꯅꯤꯃꯛ ꯆꯉꯛꯅꯈꯤꯕꯅ ꯍꯟꯗꯣꯛꯅꯕ ꯌꯧꯅ ꯀꯥꯎꯈꯤꯕꯒ ꯌꯥꯝꯅ ꯅꯛꯅꯅ ꯍꯦꯛꯇ ꯅꯞꯁꯤꯟꯅꯔꯝꯗꯥꯏꯒꯤ ꯁꯦꯝ ꯁꯥꯅꯕꯒꯨꯝ ꯑꯣꯟꯁꯤꯟꯗꯨꯅ ꯂꯦꯞꯃꯤꯟꯅꯩ꯫ ꯇꯟꯖꯥ ꯑꯁꯤꯃꯛꯇꯗꯅꯤ ꯉꯥꯏꯍꯥꯛ ꯂꯦꯞꯇꯨꯅ ꯌꯦꯡꯂꯕꯤ ꯃꯆꯟ ꯕꯤꯅꯥꯅ ꯍꯔꯥꯎꯅ ꯍꯥꯏꯔꯛꯈ꯭ꯔꯤꯕ, ꯑꯗꯨ ꯌꯧꯅꯔꯕ ꯐꯥꯎꯕꯗ ꯑꯩꯉꯣꯟꯗ ꯇꯥꯛꯇ꯭ꯔꯤꯕ ꯈꯪꯅꯤ꯫" ꯄꯪꯊꯔꯤꯕ ꯑꯅꯤ ꯆꯞ ꯃꯥꯟꯅꯅ ꯑꯃꯨꯛꯀꯁꯨ ꯁ꯭ꯋꯥꯏ ꯂꯥꯎꯈꯤꯕꯅꯤ꯫ ꯅꯨꯃꯤꯠ ꯑꯁꯤꯗꯒꯤ ꯑꯅꯤ ꯑꯁꯦ ꯑꯃꯅ ꯑꯃꯒꯤ ꯃꯥꯏꯀꯩꯗ ꯀꯟꯅ ꯆꯪꯁꯤꯟꯅꯈꯤꯕꯅꯤ꯫ ꯕꯤꯅꯥꯅ ꯑꯃꯨꯛꯀ ꯍꯦꯟꯅ ꯊꯋꯥꯏ ꯌꯥꯎꯁꯤꯟꯕꯅꯤ꯫ ꯑꯣꯜꯂꯛꯄ ꯆꯍꯤꯗ ꯌꯥꯝꯅ ꯆꯥꯎꯅ ꯍꯣꯡꯈꯤ꯫ ꯂꯣꯟꯅꯕ ꯈꯨꯜ ꯑꯅꯤꯗꯪꯗ ꯅꯠꯇꯦ, ꯃꯥꯏꯀꯩ ꯄꯨꯝꯕ ꯄꯨꯟꯅ ꯍꯔꯥꯎꯅꯈꯤ꯫ ꯕꯤꯅꯥ, ꯔꯤꯅꯥ, ꯃꯃꯤꯡ ꯃꯃꯤꯡꯗ ꯀꯧꯅꯔꯝꯕꯅꯤꯅ ꯏꯅꯝꯃ ꯑꯣꯟꯕꯗ ꯃꯇꯝ ꯈꯔ ꯆꯪꯈꯤ꯫ ꯏꯅꯝꯃꯕꯨ ꯑꯅꯤꯃꯛꯅ ꯍꯩꯅꯗꯦ, ꯌꯥꯝꯅ ꯀꯣꯏꯅ ꯊꯣꯛꯏ꯫ ꯍꯦꯟꯅ ꯄꯥꯝꯅꯗꯕꯗꯤ ꯅꯠꯈꯤꯗꯦ꯫ ꯔꯤꯅꯥꯅ ꯃꯁꯥ ꯋꯥꯏ ꯁꯪꯗ꯭ꯔꯦ ꯍꯥꯏꯕ ꯈꯪꯕ ꯅꯨꯃꯤꯠꯇ ꯕꯤꯅꯥꯅ ꯍꯥꯏꯔꯨꯕꯅꯤ, "ꯔꯤꯅꯥ ꯍꯥꯏꯕꯤ ꯏꯅꯝꯃ ꯍꯤꯡꯆꯥꯕꯤ, ꯅꯕꯨꯛ ꯌꯦꯡꯒꯦ ꯅꯐꯤ ꯂꯧꯊꯣꯛꯎ꯫" "ꯍꯥꯏ, ꯅꯪ ꯇꯥꯆꯧꯀꯥꯗ ꯂꯩꯕꯅꯤ꯫" "ꯍꯩꯃꯥ!" ꯕꯤꯅꯥ ꯁꯍꯔꯒꯤ ꯄꯨꯂꯤꯁ ꯑꯣꯐꯤꯁꯥꯔ ꯅꯍꯥ ꯑꯃꯗ ꯂꯨꯍꯣꯡꯒꯗꯧꯔꯦ ꯍꯥꯏꯅ ꯁꯤꯡꯅꯕꯅꯤ꯫ ꯑꯐꯕ ꯄꯥꯈꯪꯅꯤ꯫ ꯔꯤꯅꯥ ꯌꯥꯝꯅꯃꯛ ꯍꯔꯥꯎꯖꯩ꯫ ꯑꯗꯨꯕꯨ ꯃꯔꯨꯞ ꯂꯥꯞꯅꯈ꯭ꯔꯅꯤ ꯈꯜꯂꯨꯕꯗꯗꯤ ꯇꯨꯝꯕ ꯌꯥꯗꯦ꯫ ꯋꯥꯔꯣꯏꯄꯣꯠ ꯄꯨꯈꯤꯕ ꯅꯨꯃꯤꯠꯇꯒꯤ ꯉꯁꯤ ꯐꯥꯎꯕ ꯃꯄꯨꯡ ꯐꯥꯅ ꯇꯨꯝꯕ ꯌꯥꯔꯛꯇ꯭ꯔꯤ꯫ ꯍꯦꯟꯅ ꯅꯨꯡꯉꯥꯏꯕ, ꯍꯦꯟꯅ ꯅꯨꯡꯉꯥꯏꯇꯕ ꯑꯅꯤꯃꯛꯇ ꯇꯨꯝꯕ ꯌꯥꯒꯟꯗꯦ꯫ ꯔꯤꯅꯥꯗ ꯑꯅꯤꯃꯛ ꯄꯨꯜꯂꯔꯤ꯫ ꯂꯨꯔꯤꯕ ꯑꯃꯅ ꯑꯅꯤꯃꯛ ꯍꯩꯅꯅ ꯊꯣꯛꯏ꯫ ꯉꯁꯤ ꯑꯁꯦ ꯃꯆꯟ ꯃꯅꯝꯃ ꯄꯨꯟꯗꯨꯅ ꯕ꯭ꯔꯖꯆꯟꯗ꯭ꯔ ꯀꯩꯊꯦꯜ ꯀꯥꯔꯨꯕꯅꯤ꯫ ꯃꯆꯟꯒꯤ ꯎꯅꯅꯕ ꯄꯣꯠ ꯃꯌꯥꯝ ꯑꯃ ꯂꯥꯡꯕꯒꯤ ꯃꯊꯛꯇ ꯃꯆꯥ ꯃꯁꯨ ꯃꯃꯜ ꯌꯥꯝꯕ ꯃꯌꯥꯝ ꯑꯃꯁꯨ ꯂꯩꯃꯤꯟꯅꯔꯨꯕꯅꯤ꯫ ꯄꯨꯟꯅ ꯌꯦꯡꯃꯤꯟꯅꯕ ꯌꯥꯕ ꯐꯤꯂꯝ ꯑꯃꯁꯨ ꯇꯧꯔꯝꯗꯨꯅ ꯌꯦꯡꯊꯣꯔꯛꯏ꯫ ꯅꯨꯃꯤꯠ ꯇꯥꯊꯣꯛꯈ꯭ꯔꯕꯁꯨ ꯒꯥꯔꯤꯗ ꯆꯠꯄꯅꯤꯅ ꯆꯤꯡꯅꯅꯗꯦ꯫ ꯑꯗꯨꯃꯛꯄꯨ ꯀꯌꯥ ꯄꯥꯡꯗꯕ ꯃꯇꯝꯅꯤꯅ ꯈꯔ ꯌꯥꯡꯅ ꯅꯦꯠꯂꯤ꯫ ꯐꯅ ꯀꯟꯅ ꯅꯦꯠꯂꯤ꯫ ꯕꯤꯅꯥꯅ ꯃꯔꯝ ꯈꯪꯅ ꯀꯟꯅ ꯌꯥꯗꯕꯗꯒꯤ ꯕ꯭ꯔꯖꯆꯟꯗ꯭ꯔꯒꯤ ꯃꯅꯥꯛꯇ ꯔꯤꯅꯥ ꯐꯝꯃꯤ꯫ ꯕꯤꯅꯥꯅ ꯄꯣꯠ ꯃꯌꯥꯝꯒ ꯇꯨꯡꯗ ꯐꯝꯃꯤꯟꯅꯕ ꯆꯤꯟꯃꯜꯂꯤ ꯍꯥꯏꯗꯨꯅ ꯁꯤꯈꯥꯡ ꯈꯥꯡꯉꯛꯄ ꯃꯇꯥꯡꯗ ꯔꯤꯅꯥꯅ ꯇꯞꯅ ꯍꯥꯏꯔꯨꯈꯤꯕꯅꯤ, "ꯅꯪ ꯅꯕꯨꯡꯒꯤ ꯃꯅꯥꯛꯇ ꯐꯝꯃꯨꯁꯣ, ꯑꯩ ꯄꯣꯠ ꯁꯦꯟꯅꯒꯦ꯫" "ꯄꯣꯠꯄꯨꯗꯤ ꯁꯪꯗ꯭ꯔꯕꯁꯨ ꯑꯗꯨꯝ ꯂꯩꯖꯅꯤ꯫ ꯗ꯭ꯔꯥꯏꯚꯔ ꯑꯁꯤꯗꯤ ꯀꯅꯥꯅ ꯁꯦꯟꯅꯕꯤꯒꯅꯤ? ꯃꯄꯨ ꯅꯪꯅ ꯁꯦꯟꯅꯗꯅ꯫ ꯁꯣ, ꯋꯥ ꯌꯥꯝꯅ ꯍꯥꯏꯔꯛꯇ꯭ꯔꯤꯉꯩꯗ ꯐꯝꯍꯧꯔꯨꯁꯣ꯫" "ꯏꯀꯥꯏꯖꯗ꯭ꯔꯣ? ꯉꯁꯥꯏ ꯂꯥꯛꯄꯗꯗꯤ ꯏꯕꯥꯅꯤ ꯃꯅꯤꯡꯗ ꯐꯝꯂꯛꯂꯒ꯫" "ꯉꯁꯥꯏ ꯉꯜꯂꯤꯉꯩꯒ ꯃꯥꯟꯅꯕ ꯌꯥꯕ꯭ꯔꯥꯅꯦ, ꯍꯧꯗꯣꯡ ꯂꯝꯕꯣꯏꯕꯤ? ꯁꯣ, ꯅꯪꯒꯤ ꯍꯦꯔꯣ ꯑꯁꯦ ꯉꯥꯏꯔꯦ꯫ ꯁꯣꯏ!" ꯏꯔꯨꯖꯅꯤꯡꯗ꯭ꯔꯕꯁꯨ ꯊꯣꯡꯒꯥ ꯇꯦꯛꯄꯗ ꯀꯥꯏꯕ ꯅꯠꯇꯦ꯫ ꯏꯔꯨꯖꯒꯟꯕꯤꯒꯤꯗꯤ ꯊꯣꯡꯒ꯭ꯔꯥ ꯌꯥꯎꯗ꯭ꯔꯕꯁꯨ ꯃꯌꯥꯕꯅꯦ꯫ ꯆꯠꯈꯠꯇꯨꯅ ꯐꯝꯃꯨꯏ꯫ ꯀꯥꯟꯅꯕꯁꯨ ꯐꯪꯗꯕ ꯅꯠꯇ꯭ꯔꯒ ꯄꯤꯗꯕꯁꯨ ꯅꯠꯇꯦ꯫ ꯕ꯭ꯔꯖꯆꯟꯗ꯭ꯔꯅ ꯒ꯭ꯌꯥꯔ ꯁꯤꯟꯕ ꯍꯦꯛ ꯈꯨꯗꯤꯡꯒꯤ ꯔꯤꯅꯥꯒꯤ ꯃꯈꯨꯠ ꯂꯥꯝꯁꯤꯟꯗꯨꯅ ꯄꯥꯏꯕꯅꯤ꯫ ꯍꯪꯒꯣꯏꯖꯔꯤꯕꯤ ꯔꯤꯅꯥꯅ ꯐꯝꯐꯝ ꯁꯦꯝꯕ ꯁꯤꯟꯕꯒꯤ ꯃꯑꯣꯡꯗ ꯈꯔ ꯈꯔ ꯍꯦꯛ ꯍꯦꯛ ꯍꯟꯗꯣꯛꯄꯅꯤ꯫ ꯐꯥꯒꯤ ꯌꯥꯕ ꯕ꯭ꯔꯖ ꯅꯠꯇꯦ꯫ ꯂꯥꯝꯁꯤꯜꯂꯒ ꯅꯝꯗꯨꯅ ꯄꯥꯏꯁꯤꯟꯗꯅ ꯇꯣꯛꯇꯦ꯫ ꯕꯤꯅꯥꯁꯨ ꯍꯥꯏꯔꯞ ꯑꯗꯨꯝ ꯈꯪꯉꯤ꯫ ꯍꯔꯥꯎꯕꯤꯗꯅ ꯇꯣꯛꯇꯦ꯫ ꯍꯥꯏꯔꯞ ꯀꯜꯂꯛꯄꯁꯨ ꯐꯥꯎꯕꯒꯨꯝ ꯇꯧꯏ꯫ ꯑꯃꯨꯛ ꯑꯅꯤꯔꯛꯇꯪ ꯎꯈꯤꯕ ꯄꯨꯂꯤꯁ ꯑꯣꯐꯤꯁꯥꯔ ꯑꯗꯣ ꯍꯥꯏꯔꯞ ꯅꯤꯡꯁꯤꯡꯂꯛꯄꯁꯨ ꯌꯥꯎꯏ꯫ ꯑꯃꯝꯕ ꯃꯔꯛꯇ ꯄꯨꯝꯅꯃꯛ ꯑꯗꯣ ꯎꯕ ꯉꯝꯃꯤ꯫ ꯃꯤꯑꯣꯏꯕꯁꯦ ꯄꯪꯉꯛ ꯉꯛꯇꯕ ꯖꯤꯕ ꯅꯠꯇ ꯃꯥꯜꯂꯦ꯫ ꯒꯥꯔꯤ ꯈꯪꯂꯦꯞ ꯂꯦꯞꯄꯤ, ꯕ꯭ꯔꯦꯛ ꯈꯪꯐꯥꯅꯤ, ꯁꯤꯠꯄꯅꯤ꯫ ꯕꯤꯅꯥꯅ ꯌꯦꯡꯊꯣꯛꯈꯤꯕꯗ ꯐꯧꯖꯤ ꯑꯅꯤꯈꯛ ꯒꯥꯔꯤ ꯃꯃꯥꯡꯗ ꯂꯦꯞꯄ ꯎꯏ꯫ ꯈꯪꯈꯥꯝ ꯈꯥꯝꯃꯛꯄꯅꯤ꯫ ꯒꯥꯔꯤꯒꯤ ꯃꯩ ꯃꯨꯊꯠꯅꯕ ꯍꯥꯏꯔꯛꯏ꯫ ꯕ꯭ꯔꯖꯆꯟꯗ꯭ꯔꯅ ꯈꯪꯃꯨꯠ ꯃꯨꯊꯠꯂꯤ꯫ ꯃꯆꯟ ꯃꯅꯝꯃꯗ ꯄꯥꯈꯠꯇꯅꯅꯕ ꯍꯥꯏ꯫ ꯋꯥꯔꯤ ꯇꯧꯗꯨꯅ ꯃꯁꯛ ꯑꯃꯗꯤ ꯆꯠꯂꯨꯕ ꯊꯕꯛ ꯇꯥꯛꯂꯛꯏ꯫ ꯅꯥꯀꯟꯗ ꯌꯦꯡꯊꯣꯛꯂꯨꯕꯗ ꯃꯃꯤ ꯁꯥꯃꯤ ꯎꯕ ꯃꯤ ꯐꯧꯖꯤ ꯈꯔ ꯄꯔꯦꯡ ꯂꯦꯞꯄ ꯎꯔꯨꯏ꯫ ꯐꯧꯖꯤ ꯑꯃꯅ ꯍꯥꯏꯔꯛꯏ, "ꯃꯥꯡꯗ ꯈꯖꯤꯛꯇꯪ ꯆꯠꯊꯔꯒ ꯈꯨꯗꯣꯡꯊꯤꯕ ꯂꯩ꯫ ꯉꯥꯏꯍꯥꯛ ꯉꯥꯏꯈꯣ ꯅꯠꯇ꯭ꯔꯒ ꯍꯟꯈ꯭ꯔꯣ꯫" ꯀꯔꯤ ꯈꯨꯗꯣꯡꯊꯤꯕꯅꯣ ꯊꯣꯏꯅ ꯈꯪꯗꯦ꯫ ꯇꯥꯛꯐꯝ ꯊꯣꯛꯇꯕꯅ ꯑꯣꯏꯕ ꯇꯥꯏ, ꯇꯥꯛꯂꯛꯇꯦ꯫ ꯃꯇꯥꯏꯗ ꯊꯧꯖꯤꯜꯂꯛꯂꯒ ꯉꯥꯏꯍꯥꯛ ꯌꯦꯡꯁꯤ ꯍꯥꯏꯗꯨꯅ ꯂꯦꯞꯂꯗꯨꯅ ꯉꯥꯏꯍꯥꯛ ꯂꯩ꯫ ꯈꯪꯍꯧꯕ ꯑꯃꯗꯤ ꯇꯥꯛꯂꯝꯕ ꯅꯠꯇꯦ, ꯅꯛꯂꯞꯅ ꯅꯣꯡꯃꯩ ꯌꯥꯝꯅ ꯀꯨꯡꯅ ꯀꯥꯞꯄꯒꯤ ꯃꯈꯣꯜ ꯇꯥꯔꯛꯏ꯫ ꯃꯆꯟ ꯃꯅꯝꯃꯗꯣ ꯑꯌꯧꯕꯤꯗ ꯄꯥꯈꯠꯂꯤ꯫ ꯒꯥꯔꯤ ꯃꯅꯨꯡꯗ ꯄꯥꯛꯊꯩ꯫ ꯔꯤꯅꯥꯅ ꯃꯆꯤꯟꯗ ꯄꯨꯕ ꯂꯥꯏꯁꯣꯟ ꯀꯟꯅ ꯁꯣꯜꯂꯛꯄꯅꯤ꯫ "ꯖꯧꯃꯤ ꯖꯧꯃꯤ ꯍꯔꯦ ꯍꯔꯦ, ꯍꯔꯦ ꯀ꯭ꯔꯤꯁꯅ ꯍꯔꯦ ꯀ꯭ꯔꯤꯁꯅ, ꯀ꯭ꯔꯤꯁꯅ ꯍꯔꯦ ꯍꯔꯦ꯫" ꯅꯣꯡꯃꯩ ꯃꯈꯣꯜ ꯍꯦꯟꯅ ꯀꯨꯡꯁꯤꯜꯂꯛꯏ, ꯍꯦꯟꯅ ꯅꯛꯁꯤꯜꯂꯛꯄꯒꯨꯝꯁꯨ ꯇꯧꯏ꯫ ꯃꯤꯑꯣꯏ ꯑꯃꯅ ꯕ꯭ꯔꯖꯆꯟꯗ꯭ꯔꯗ ꯀꯨꯝꯊꯗꯨꯅ ꯃꯇꯥꯏꯗ ꯄꯥꯛꯊꯔꯅꯕ ꯍꯥꯏ꯫ ꯈꯟꯖꯥꯟꯅꯔꯤꯉꯩꯗ ꯃꯅꯤꯡꯒꯤ ꯊꯣꯡ ꯍꯥꯡꯗꯣꯛꯄꯒꯤ ꯃꯈꯣꯜ ꯇꯥꯕꯗ ꯂꯩꯊꯣꯛꯇꯨꯅ ꯌꯦꯡꯂꯨꯏ꯫ ꯃꯆꯟꯕꯨ ꯈꯔꯅ ꯆꯤꯡꯊꯣꯛꯈꯤꯕ ꯎꯏ꯫ ꯕ꯭ꯔꯖꯆꯟꯗ꯭ꯔ ꯐꯟ ꯆꯣꯡꯊꯕꯒꯨꯝ ꯊꯣꯛꯈꯤ꯫ ꯃꯆꯟꯒꯤ ꯃꯥꯏꯀꯩꯔꯣꯝꯗ ꯍꯣꯠꯆꯤꯜꯂꯤ꯫ ꯈꯨꯗꯛꯇ ꯃꯃꯥꯡꯂꯣꯝꯗ ꯔꯤꯅꯥꯅ ꯆꯦꯠꯅ ꯃꯦꯜꯂꯕꯤ ꯃꯆꯤꯟꯗꯒꯤ ꯀꯟꯅ ꯂꯥꯎꯅꯕ ꯍꯣꯠꯅꯕꯒꯤ ꯃꯈꯣꯜ ꯇꯥꯔꯛꯏ꯫ ꯅꯣꯡꯃꯩ ꯀꯨꯡꯁꯤꯜꯂꯛꯂꯤ꯫ ꯃꯆꯟꯒꯤ ꯃꯄꯥꯝꯕꯣꯝ ꯄꯥꯏꯗꯨꯅ ꯆꯤꯡꯂꯒ ꯔꯤꯅꯥꯔꯣꯝꯗ ꯍꯣꯠꯆꯤꯟꯕꯅꯤ꯫ ꯂꯨꯈꯝꯗ ꯑꯀꯟꯕ ꯄꯣꯠ ꯑꯃꯅ ꯀꯟꯅ ꯊꯣꯝꯂꯛꯄꯗꯒꯤ ꯕ꯭ꯔꯖꯆꯟꯗ꯭ꯔ ꯇꯤꯡꯈꯪꯒꯤ ꯃꯣꯡꯁꯣꯡ ꯃꯔꯛꯇ ꯎꯞꯅ ꯍꯥꯏꯊꯈꯤ꯫ ꯅꯛꯂꯛꯄꯗꯒꯤ ꯍꯥꯏꯗꯣꯔꯛꯄ ꯅꯣꯡꯃꯩ ꯃꯔꯨꯅ ꯄꯥꯜꯂꯕꯣꯏ ꯅꯤꯡꯂꯕꯤ ꯕꯤꯅꯥꯅ ꯃꯕꯨꯡꯕꯨ ꯌꯦꯡꯕꯤꯅꯕ ꯂꯥꯎꯔꯝꯕꯒꯨꯝ ꯇꯧꯏ꯫ ꯔꯤꯅꯥꯗꯤ ꯂꯥꯎꯕ ꯉꯝꯈꯤꯗꯔꯦ꯫ ꯀꯟꯅ ꯂꯥꯛꯅ ꯐꯥꯔꯕꯒꯤ ꯃꯈꯣꯟꯗꯤ ꯕ꯭ꯔꯖꯆꯟꯗ꯭ꯔ ꯃꯪ ꯑꯣꯏ ꯍꯥ ꯑꯣꯏ ꯇꯥꯔꯝꯕꯒꯨꯝ ꯇꯧꯏ꯫ ꯀꯨꯏꯕꯗꯤ ꯅꯠꯇꯦ, ꯇꯔꯪ ꯑꯃꯗ ꯑꯗꯨꯝ ꯂꯩꯈ꯭ꯔꯦ꯫ ꯕ꯭ꯔꯖꯆꯟꯗ꯭ꯔꯅ ꯂꯦꯡꯂꯤ ꯂꯦꯡꯂꯤ ꯇꯧꯔꯝꯃꯒ ꯍꯧꯖꯤꯛꯇ ꯊꯣꯛꯈꯤꯕ ꯊꯧꯗꯣꯛ ꯈꯔ ꯈꯪꯅꯤꯡ ꯅꯤꯡꯁꯤꯡꯂꯛꯇꯨꯅ ꯎꯞꯅ ꯎꯞꯅ ꯐꯨꯛ ꯍꯧꯒꯠꯂꯛꯄ ꯃꯇꯝꯗ ꯃꯉꯥꯜ ꯈꯔ ꯈꯔ ꯂꯩꯔꯝꯃꯦ꯫ ꯅꯨꯃꯤꯠꯀꯤ ꯃꯉꯥꯜꯗꯤ ꯅꯠꯇꯦ, ꯑꯆꯤꯛꯄ ꯑꯉꯟꯕꯒꯤ ꯃꯉꯥꯜ ꯑꯣꯏꯕ ꯇꯥꯏ꯫ ꯈꯨꯔꯛ ꯈꯨꯗꯛ ꯀꯨꯜꯂꯝꯕꯗꯒꯤ ꯐꯨꯛ ꯍꯧꯒꯠꯀꯦ ꯍꯣꯠꯅꯔꯨꯏ꯫ ꯃꯀꯣꯛ ꯀꯟꯅ ꯉꯥꯎꯏ, ꯉꯝꯗꯦ꯫ ꯑꯃꯨꯛ ꯈꯪꯀꯨꯟ ꯀꯨꯟꯊꯩ, ꯅꯥꯛ ꯌꯦꯠ ꯍꯥꯏꯔꯞ ꯌꯦꯡꯂꯨꯏ꯫ ꯃꯥꯒꯤ ꯀꯥꯔꯗꯪ ꯎꯏ꯫ ꯆꯤꯡ ꯃꯌꯥꯏꯗ ꯈꯔ ꯍꯦꯟꯅ ꯅꯛꯁꯤꯟꯅ ꯊꯥꯕ ꯎꯏ꯫ ꯃꯅꯤꯡꯒꯤ ꯊꯣꯡ ꯑꯅꯤꯃꯛ ꯁꯕꯥꯛ ꯐꯥꯛꯄꯒꯨꯝ ꯍꯥꯡꯕ ꯎꯏ꯫ ꯈꯖꯤꯛꯇꯪ ꯍꯧꯅ ꯀꯧꯗꯨꯅ ꯌꯦꯡꯅꯤꯡꯂꯨꯏ꯫ ꯔꯤꯅꯥ, ꯕꯤꯅꯥ꯫ ꯃꯈꯣꯜ ꯈꯖꯤꯛꯇꯃꯛ ꯊꯣꯛꯄꯒꯨꯝ ꯇꯧꯏ꯫ ꯇꯞꯂꯞꯅ ꯌꯥꯝꯅ ꯊꯥꯖꯅ ꯀꯧꯔꯨꯏ꯫ "ꯉꯥꯛꯁꯦꯜ ꯃꯤꯑꯣꯏ ꯀꯅꯥ ꯂꯩꯕꯒꯦ?" ꯀꯅꯥꯁꯨ ꯈꯨꯝꯂꯛꯇꯦ, ꯀꯅꯥꯁꯨ ꯎꯗꯦ꯫ ꯀꯣꯏꯅ ꯑꯃꯨꯛ ꯑꯅꯤꯔꯛ ꯌꯦꯡꯂꯨꯏ꯫ ꯃꯤ ꯂꯩꯕꯒꯤ ꯃꯑꯣꯡ ꯑꯃꯠꯇ ꯎꯗꯦ꯫ ꯉꯥꯏꯍꯥꯛ ꯑꯃꯨꯛ ꯂꯨꯈꯝ ꯄꯥꯏꯗꯨꯅ ꯇꯨꯝꯄꯛ ꯇꯥꯗꯨꯅ ꯂꯩꯔꯨꯏ꯫ ꯑꯔꯥꯞꯄꯗ ꯍꯨꯏ ꯑꯃꯅ ꯆꯤꯡꯅ ꯈꯣꯡꯕ ꯇꯥꯔꯛꯏ꯫ ꯃꯪ ꯑꯣꯏ, ꯍꯥ ꯑꯣꯏ, ꯇꯥꯏꯕꯪ ꯇꯪꯈꯥꯏ, ꯃꯪ ꯇꯪꯈꯥꯏꯒꯤ ꯈꯣꯟꯖꯦꯜꯒꯨꯝ ꯇꯧꯏ꯫ ꯉꯥꯏꯍꯥꯛ ꯂꯩꯔꯕ ꯃꯇꯨꯡꯗ ꯌꯥꯝꯅ ꯀꯟꯅ ꯊꯧꯔꯛꯄ ꯒꯥꯔꯤ ꯑꯃ ꯈꯪꯈꯥꯝ ꯈꯥꯝꯈꯤ꯫ ꯉꯥꯏꯍꯥꯛꯀꯤ ꯃꯅꯨꯡꯗ ꯇꯣꯔꯆ ꯂꯥꯏꯠ ꯀꯥꯞꯂꯛꯄ ꯊꯦꯡꯅꯩ꯫ ꯆꯪꯁꯤꯜꯂꯛꯄꯒꯤ ꯃꯈꯣꯜ ꯇꯥꯏ꯫ ꯂꯦꯡꯕꯥꯟꯗ ꯇꯞꯅ ꯄꯥꯏꯔꯒ ꯍꯪꯂꯛꯈꯤ, "ꯏꯌꯥꯝꯕꯔꯥ, ꯄꯥꯕꯨꯡꯂ ꯂꯧꯁꯤꯡ ꯇꯥꯕꯤꯔꯕ꯭ꯔꯥ?" "ꯀꯅꯥꯅꯣ? ꯀꯅꯥꯅꯣ ꯅꯣꯏꯕꯣ?" "ꯑꯩꯈꯣꯏꯅꯤ꯫ ꯍꯧꯒꯠꯄ ꯌꯥꯕ꯭ꯔꯥ ꯌꯦꯡꯁꯤ, ꯍꯧꯒꯠꯄꯤꯌꯨ꯫ ꯀꯣꯛ ꯑꯁꯤ ꯁꯣꯛꯂꯦ꯫" "ꯃꯈꯣꯏ ꯑꯅꯤ ꯑꯗꯨꯗꯤ ꯃꯤ ꯂꯣꯏꯅꯕꯤꯔꯛꯈꯤꯕꯔꯣ?" "ꯑꯅꯤꯅꯤ, ꯕꯤꯅꯥ, ꯔꯤꯅꯥ꯫" ꯅꯨꯄꯥ ꯑꯃ ꯆꯪꯁꯤꯜꯂꯛꯇꯨꯅ ꯍꯥꯏꯔꯦ, "ꯑꯃꯗꯤ ꯒꯥꯔꯤꯗ ꯂꯩꯔꯦ꯫" ꯕ꯭ꯔꯖꯆꯟꯗ꯭ꯔ ꯁꯣꯔ ꯈꯖꯤꯛ ꯍꯣꯜꯂꯤ, ꯇꯞꯅ ꯍꯧꯒꯠꯄ ꯉꯝꯃꯤ꯫ ꯌꯦꯡꯈꯠꯂꯨꯏ꯫ ꯃꯈꯣꯏ ꯅꯍꯥ ꯄꯥꯈꯪ ꯑꯅꯤ ꯂꯦꯞꯂꯝꯕ ꯊꯦꯡꯅꯩ꯫ ꯆꯠꯅꯕ ꯂꯥꯛꯅꯔꯒ ꯍꯥꯏꯔꯨꯏ, "ꯀꯔꯝꯕꯅꯣ ꯍꯥꯏꯕꯗꯤ ꯏꯕꯨꯡꯉꯣꯁꯤꯡꯗꯤ ꯈꯪꯂꯔꯣꯏ, ꯑꯩ ꯌꯦꯡꯒꯦ꯫" ꯑꯃꯅ ꯍꯥꯏꯔꯛꯏ, "ꯏꯌꯥꯝꯕ, ꯌꯦꯡꯒꯨꯝꯁꯤ꯫ ꯀꯔꯤꯒꯤ? ꯐꯤꯕꯝꯁꯦ ꯈꯤꯇꯪ ꯀꯥꯏꯔꯦ꯫" ꯕ꯭ꯔꯖꯆꯟꯗ꯭ꯔ ꯊꯨꯛ ꯂꯥꯎꯏ꯫ ꯑꯃꯅ ꯄꯥꯏꯔꯤꯕ ꯃꯩ ꯑꯗꯣ ꯇꯥꯞ ꯂꯧꯔꯒ ꯇꯨꯔꯣꯏ ꯉꯥꯝꯂꯣꯏ ꯍꯣꯠꯆꯤꯜꯂꯤ꯫ ꯀꯥꯔ ꯃꯅꯤꯡꯒꯤ ꯁꯤꯠꯇ ꯃꯐꯤ ꯃꯔꯣꯜ ꯑꯃꯠꯇ ꯌꯥꯎꯗꯅ ꯂꯪꯁꯦꯛꯄꯤꯔꯕꯤ ꯂꯥꯏꯙꯤꯒꯨꯝ ꯇꯥꯗꯨꯅ ꯂꯩꯔꯤꯕꯤ ꯕꯤꯅꯥ ꯈꯪꯎ ꯎꯔꯛꯏ꯫ ꯃꯌꯥ ꯑꯃꯗꯤ ꯃꯅꯥꯇꯣꯟꯗꯒꯤ ꯍꯥꯏꯊꯔꯛꯄ ꯏꯈꯦꯡ ꯑꯗꯣ ꯍꯧꯖꯤꯛ ꯐꯥꯎꯕ ꯃꯅꯤꯜ ꯀꯥꯕꯒꯨꯝ ꯇꯧꯔꯤ꯫ ꯂꯧꯁꯤꯡ ꯇꯥꯔꯕ, ꯄꯥꯡꯒꯜ ꯈꯖꯤꯛ ꯂꯥꯛꯂꯕ ꯕ꯭ꯔꯖꯆꯟꯗ꯭ꯔꯅꯤ ꯒꯥꯔꯤꯗ ꯃꯃꯥꯏ ꯂꯨꯛꯁꯤꯜꯂꯒ ꯀꯞꯂꯨꯏ, ꯉꯥꯏꯍꯥꯛ ꯀꯞꯂꯨꯏ꯫ ꯄꯥꯈꯪ ꯑꯃꯅ ꯐꯤ ꯑꯃꯅ ꯇꯞꯅ ꯀꯨꯞꯁꯤꯟꯕꯒꯤ ꯑꯗꯨꯗ ꯕ꯭ꯔꯖꯆꯟꯗ꯭ꯔꯅ ꯄꯦꯀꯦꯠ ꯑꯃꯗꯒꯤ ꯁꯤꯜꯛꯀꯤ ꯁꯥꯔꯤ ꯑꯃ ꯂꯧꯊꯣꯛꯂꯒ ꯃꯃꯥꯏꯗ ꯊꯨꯞꯆꯤꯜꯂꯒ ꯁꯥꯡꯅ ꯀꯨꯞꯁꯤꯜꯂꯤ꯫ ꯍꯦꯟꯗꯣꯔꯛꯄ ꯈꯣꯡꯒꯤ ꯁꯔꯨꯛ ꯑꯗꯣ ꯀꯣꯟꯁꯤꯟꯕꯤꯔꯒ ꯒꯥꯔꯤꯒꯤ ꯊꯣꯡ ꯑꯗꯣ ꯊꯤꯡꯖꯤꯜꯂꯤ꯫ ꯄꯥꯈꯪ ꯑꯅꯤꯗ ꯍꯥꯏꯔꯨꯏ, "ꯑꯃꯗꯤ ꯀꯗꯥꯏꯗ ꯂꯩꯔꯝꯒꯅꯤ?" ꯃꯈꯣꯏ ꯑꯍꯨꯝ ꯆꯪꯗꯨꯅ ꯊꯤꯃꯤꯟꯅꯩ꯫ ꯕ꯭ꯔꯖꯆꯟꯗ꯭ꯔꯅ ꯇꯞꯂꯞꯅ ꯑꯃꯗꯤ ꯀꯜꯂꯞꯅ ꯀꯧꯔꯨꯏ, "ꯔꯤꯅꯥ! ꯔꯤꯅꯥ!" ꯃꯩ ꯀꯥꯞ ꯀꯥꯞꯇꯨꯅ ꯃꯣꯡꯁꯣꯡ ꯃꯌꯥ ꯃꯌꯥꯗ ꯌꯦꯡꯂꯨꯏ꯫ ꯎꯗꯦ, ꯊꯦꯡꯅꯗꯦ꯫ ꯄꯥꯈꯪ ꯑꯅꯤ ꯑꯗꯣ ꯇꯍꯥ ꯇꯥꯔꯛꯏ꯫ ꯑꯃꯅ ꯍꯥꯏꯔꯛꯄꯅꯤ, "ꯏꯌꯥꯝꯕ, ꯑꯔꯩꯕ ꯑꯃꯁꯦ ꯄꯨꯔꯒ ꯆꯠꯂꯁꯤ꯫ ꯑꯩꯈꯣꯏ ꯊꯤꯔꯒ ꯊꯤꯜꯂꯛꯀꯦ, ꯅꯠꯇ꯭ꯔꯒ ꯄꯥꯎ ꯄꯤꯔꯛꯀꯦ꯫" ꯕ꯭ꯔꯖꯆꯟꯗ꯭ꯔ ꯌꯥꯅꯤꯡꯗꯦ, ꯌꯥꯗꯦ, ꯍꯪꯂꯨꯏ, "ꯏꯅꯥꯎ ꯑꯅꯤꯕꯨ ꯀꯅꯥꯅꯣ? ꯃꯤꯡ ꯂꯩꯐꯝ ꯈꯪꯅꯤꯡꯏ꯫" "ꯂꯩꯕꯥꯛ ꯑꯁꯤꯒꯤ ꯌꯦꯛꯅꯕꯒꯤ ꯑꯃꯠꯇ ꯉꯥꯏꯔꯕ ꯌꯦꯛꯅꯕꯅꯤ꯫ ꯑꯩꯈꯣꯏꯅ ꯀꯥꯞꯊꯕꯅꯤ ꯁꯥꯒꯤ ꯂꯝꯆꯠ ꯆꯠꯄꯁꯤꯡ ꯑꯗꯣ꯫ ꯃꯤꯡ ꯂꯩꯐꯝ ꯑꯀꯛꯅꯕ ꯂꯩꯇꯦ, ꯍꯥꯏꯖꯔꯔꯣꯏ꯫ ꯑꯩꯈꯣꯏ ꯑꯈꯟꯅꯕ ꯊꯧꯗꯥꯡ ꯑꯃ ꯄꯥꯡꯊꯣꯛꯄ ꯆꯠꯄꯅꯤ꯫ ꯏꯌꯥꯝꯕꯒꯤ ꯃꯇꯦꯡ ꯄꯥꯡꯗꯕ ꯌꯥꯗꯗꯅ ꯄꯥꯡꯖꯔꯝꯕꯅꯤ꯫ ꯑꯩꯈꯣꯏ ꯆꯠꯈ꯭ꯔꯒꯦ꯫ ꯑꯩꯈꯣꯏ ꯆꯠꯇ꯭ꯔꯕꯗꯤ ꯄꯥꯎ ꯐꯥꯎꯅꯗꯗꯅ ꯑꯩꯈꯣꯏꯒꯤ ꯃꯤ ꯃꯌꯥꯝ ꯑꯃ ꯃꯥꯡꯈꯤꯕ ꯇꯥꯔꯦ꯫ ꯏꯌꯥꯝꯕꯒꯤ ꯃꯇꯦꯡ ꯄꯥꯡꯅꯅꯕ ꯃꯤ ꯈꯔ ꯄꯨꯡꯈꯥꯏꯃꯨꯛꯀꯤ ꯃꯅꯨꯡꯗ ꯊꯥꯔꯛꯀꯦ꯫ ꯌꯥꯔꯒꯅ ꯑꯩꯈꯣꯏ ꯑꯅꯤ ꯂꯥꯛꯀꯦ꯫ ꯑꯩꯈꯣꯏ ꯐꯪꯅꯅꯕ ꯊꯤꯒꯅꯤ꯫ ꯅꯨꯡꯁꯥ ꯊꯤꯕꯤꯒꯅꯨ ꯏꯌꯥꯝꯕ꯫" ꯊꯥꯡꯃꯩ ꯄꯤꯔꯝꯃꯒ ꯅꯍꯥ ꯑꯅꯤ ꯆꯠꯈ꯭ꯔꯦ꯫ ꯑꯉꯛꯄ ꯈꯣꯡꯌꯥꯗ ꯊꯧꯈꯤꯕ ꯒꯥꯔꯤ ꯑꯗꯣ ꯉꯥꯏꯍꯥꯛ ꯃꯨꯟꯅ ꯌꯦꯡꯂꯨꯏ꯫ ꯑꯃꯨꯛ ꯀꯧꯔꯨꯏ, "ꯔꯤꯅꯥ!" ꯇꯍꯥ ꯇꯍꯥ ꯆꯠꯇꯨꯅ ꯃꯩ ꯀꯥꯞ ꯀꯥꯞꯇꯨꯅ ꯌꯦꯡꯂꯨꯏ꯫ ꯀꯔꯤꯒꯨꯝꯕ ꯈꯨꯗꯝ ꯑꯃꯠꯇ ꯊꯦꯡꯅꯗ꯭ꯔꯕꯗ ꯈꯣꯡꯒꯨꯝꯕ ꯃꯆꯥ ꯑꯃ ꯂꯩꯕꯗꯨꯒꯤ ꯃꯄꯥꯟꯗ ꯀꯨꯝꯊꯒꯦ ꯍꯥꯏꯗꯨꯅ ꯅꯤꯡꯗꯨꯅ ꯍꯦꯛ ꯂꯩꯁꯤꯜꯂꯛꯄꯒꯤ ꯑꯗꯨꯗ ꯇꯃꯣꯟ ꯇꯃꯣꯟꯕ ꯄꯣꯠ ꯑꯃ ꯅꯦꯠꯄꯒꯨꯝ ꯇꯧꯏ꯫ ꯁꯥꯅ ꯀꯥꯞꯂꯨꯕ ꯃꯩ ꯈꯪꯅꯤꯛ ꯅꯛꯁꯤꯟꯗꯨꯅ ꯀꯥꯞꯇꯨꯅ ꯌꯦꯡꯂꯨꯏ꯫ ꯉꯛꯏ, ꯑꯀꯛꯄ ꯃꯤꯒꯤ ꯃꯈꯨꯠꯅꯤ꯫ ꯐꯝꯊꯗꯨꯅ ꯌꯦꯡꯏ꯫ ꯃꯁꯛ ꯈꯪꯂꯛꯏ, ꯔꯤꯅꯥꯒꯤ ꯄꯥꯝꯕꯣꯝ, ꯃꯍꯥꯝꯗ ꯀꯛꯂꯕ ꯈꯨꯠꯅꯤ꯫ ꯃꯆꯦꯛ ꯅꯥꯏꯕ ꯅꯨꯡꯗꯨꯝ ꯑꯃ ꯈꯨꯕꯥꯝ ꯆꯦꯠꯅ ꯄꯥꯏꯔꯝꯂꯤ꯫ ꯉꯥꯏꯍꯥꯛ ꯂꯦꯞꯇꯨꯅ ꯌꯦꯡꯂꯝꯂꯒ ꯕ꯭ꯔꯖꯆꯟꯗ꯭ꯔ ꯇꯞꯅ ꯐꯝꯊꯔꯛꯏ꯫ ꯇꯥꯔꯤꯕ ꯄꯥꯝꯕꯣꯝ ꯑꯗꯨꯗ ꯇꯞꯅ ꯅꯥꯜꯂꯤ꯫ ꯁꯤꯟꯊꯔꯛꯄ ꯄꯤꯒꯤ ꯃꯔꯤꯛ ꯈꯔ ꯃꯔꯨ ꯐꯨꯛꯅ ꯅꯩꯍꯠꯂꯕ ꯅꯥꯄꯤ ꯈꯔ ꯑꯗꯨꯒꯤ ꯃꯊꯛꯇ ꯇꯥꯈꯤ꯫ ꯁꯣꯠ ꯁꯣꯠ꯫ ꯎꯆꯦꯛ ꯃꯆꯥ ꯈꯣꯡꯂꯛꯂꯦ꯫ ꯉꯥꯏꯍꯥꯛꯀꯤ ꯃꯅꯨꯡꯗ ꯐꯖꯕ ꯉꯥꯜꯂꯛꯂꯦ꯫ ꯅꯨꯄꯥ ꯄꯥꯈꯪ ꯑꯃꯈꯛ ꯆꯦꯟꯆꯠꯇ ꯆꯪꯁꯤꯜꯂꯛꯏ꯫ ꯊꯧꯅꯥ ꯊꯣꯏꯅ ꯌꯥꯎꯗ꯭ꯔꯕ ꯃꯤꯠꯌꯦꯡ ꯑꯃꯗ ꯕ꯭ꯔꯖꯆꯟꯗ꯭ꯔ ꯄꯩꯔꯞ ꯌꯦꯡꯊꯣꯛꯂꯨꯏ꯫ ꯑꯍꯨꯝꯒꯤ ꯃꯅꯨꯡꯗ ꯑꯃꯗꯤ ꯉꯁꯥꯏ ꯃꯇꯦꯡ ꯄꯥꯡꯂꯝꯕꯗꯨꯅꯤ꯫ ꯃꯥꯅ ꯇꯞꯅ ꯄꯥꯎ ꯄꯤꯔꯛꯄꯅꯤ, "ꯏꯌꯥꯝꯕ, ꯈꯣꯡ ꯑꯁꯤꯒꯤ ꯃꯔꯤꯟꯗ ꯑꯁ꯭ꯋꯥꯏꯗ ꯇꯥꯗꯨꯅ ꯂꯩꯍꯧꯔꯦ꯫ ꯁꯣꯝꯗ ꯂꯦꯡꯂꯁꯤ꯫ ꯑꯩꯈꯣꯏ ꯃꯤ ꯈꯔ ꯄꯨꯔꯛꯂꯦ꯫ ꯀꯗꯣꯝꯗ ꯄꯨꯒꯗꯕꯅꯣ ꯄꯨꯅꯕ ꯇꯧꯔꯁꯤ꯫" ꯕ꯭ꯔꯖꯆꯟꯗ꯭ꯔꯅ ꯇꯞꯅ ꯍꯥꯏꯔꯛꯏ, "ꯏꯕꯨꯡꯉꯣꯁꯤꯡ, ꯒꯥꯔꯤ ꯄꯥꯏꯕ ꯌꯥꯎꯕ꯭ꯔꯥ?" "ꯍꯩꯕ ꯌꯥꯎꯔꯤ꯫ ꯃꯈꯜ ꯈꯨꯗꯤꯡꯒꯤ ꯒꯥꯔꯤ ꯑꯩꯈꯣꯏ ꯊꯧꯕ ꯍꯩ, ꯏꯌꯥꯝꯕ꯫" "ꯑꯗꯨꯗꯤ ꯑꯩ ꯃꯐꯝ ꯇꯥꯛꯀꯦ꯫ ꯅꯆꯦ ꯑꯅꯤꯁꯦ, ꯑꯃꯅ ꯏꯆꯟꯅꯤ, ꯑꯃꯅ ꯑꯩꯒꯤ ꯅꯨꯄꯤ, ꯃꯈꯣꯏ ꯑꯅꯤꯁꯦ ꯌꯨꯝꯗ ꯑꯃꯨꯛꯇ ꯌꯧꯍꯜꯂꯨꯔꯣ꯫" "ꯏꯌꯥꯝꯕꯗꯤ?" ꯉꯁꯥꯏ ꯇꯦꯡꯕꯥꯡꯂꯕ ꯄꯥꯈꯪ ꯑꯗꯨꯅ ꯍꯪꯂꯛꯄꯅꯤ꯫ ꯕ꯭ꯔꯖꯆꯟꯗ꯭ꯔꯅ ꯃꯃꯤꯠ ꯑꯅꯤ ꯑꯗꯣ ꯈꯨꯅꯝꯅ ꯇꯩꯊꯣꯛꯂꯒ ꯄꯥꯈꯪ ꯑꯗꯨꯒꯤ ꯃꯈꯨꯠ ꯄꯥꯏꯔꯒ ꯍꯥꯏꯕꯅꯤ, "ꯏꯌꯥꯝꯕ, ꯅꯇꯨꯡ ꯏꯜꯂꯒꯦ꯫"